ꯁꯖꯤꯕꯨꯒꯤ ꯅꯣꯡꯃ ꯄꯥꯟꯕ ꯆꯩꯔꯥꯎꯕ꯫ ꯆꯍꯤ ꯍꯧꯕ ꯅꯨꯃꯤꯠ ꯑꯁꯤꯅ ꯂꯥꯛꯄꯗ, ꯂꯝꯗꯝ ꯑꯁꯤꯗ ꯂꯩꯃꯤꯟꯅꯔꯤꯕ ꯏꯔꯩꯆꯥ ꯈꯨꯗꯤꯡꯃꯛꯅ ꯍꯦꯟꯅ ꯆꯥꯎꯈꯠꯄ ꯑꯃꯗꯤ ꯅꯨꯡꯁꯤ ꯆꯥꯟꯅꯅ ꯂꯩꯃꯤꯟꯅꯕ ꯑꯣꯏꯁꯅꯨ ꯍꯥꯏꯗꯨꯅ ꯏꯁꯣꯔꯗ ꯊꯧꯅꯤꯖꯔꯤ ꯑꯃꯗꯤ ꯆꯦꯅꯦꯜ ꯑꯁꯤꯅꯁꯨ ꯃꯌꯥꯝꯗ ꯑꯃꯨꯛꯀ ꯍꯟꯅ ꯋꯤꯁ ꯄꯤꯖꯔꯤ꯫ Happy Cheiraoba 2023 to my all listeners. ꯂꯩꯖꯔꯦ ꯁꯣꯃꯣꯕꯂꯥ ꯀꯣꯟꯁꯝꯒꯤ ꯃꯌꯦꯛꯇ ꯄꯥꯝꯃꯨꯏꯌꯦ ꯅꯪꯁꯦ꯫ ꯌꯥꯇꯥꯔꯤ ꯅꯨꯄꯥꯗꯨ ꯀꯥꯡꯈꯜꯅ ꯀꯣꯏꯁꯤꯜꯂꯕ ꯐꯃꯨꯡꯊꯛꯇꯨꯗ ꯑꯋꯥꯕ ꯈꯥꯡꯂꯤ ꯆꯩꯅꯥ ꯈꯥꯡꯕ ꯉꯝꯗꯅ ꯅꯥꯀꯟꯗꯅ ꯐꯝꯂꯤ ꯃꯃꯥꯁꯨ ꯊꯦꯝꯂꯤ ꯃꯆꯥꯕꯨ ꯅꯨꯡꯁꯤꯅ꯫ ꯏꯃꯥꯒꯤ ꯏꯕꯨꯡꯉꯣ, ꯊꯣꯏꯕ, ꯆꯥꯛꯁꯦ ꯆꯥꯊꯣꯛꯂꯁꯤꯅꯦ ꯅꯪꯕꯣ꯫ ꯍꯣꯁꯄꯤꯇꯥꯜ ꯆꯠꯁꯦꯁꯨ ꯌꯥꯗꯦ꯫ ꯏꯃꯥꯕꯨ ꯀꯩꯗꯧ ꯍꯥꯏꯕꯅꯣ? ꯏꯃꯥꯅ ꯀꯞꯄꯁꯦ ꯅꯪꯕꯨ ꯌꯦꯡꯕ ꯉꯝꯂꯤꯕ꯭ꯔꯣ? ꯏꯃꯥꯗꯤ ꯏꯆꯥꯕꯨ ꯌꯦꯡꯕ ꯉꯝꯗꯦꯅꯦ, ꯏꯃꯥꯒꯤ ꯊꯣꯏꯕ꯫ ꯃꯆꯥꯗꯨꯅ, ꯏꯃꯥ, ꯉꯁꯤꯗꯤ ꯅꯆꯥꯁꯦ ꯀꯞꯂꯦꯀꯣ꯫ ꯅꯆꯥꯒꯤ ꯑꯁꯣꯏꯕ ꯈꯣꯡꯊꯥꯡ ꯑꯃꯈꯛꯁꯤꯅ ꯄꯨꯟꯁꯤꯕꯨ ꯂꯥꯟꯅ ꯂꯝꯖꯤꯡꯈ꯭ꯔꯦ꯫ ꯄꯨꯝꯅꯃꯛꯄꯨꯁꯨ ꯋꯥꯍꯜꯂꯦ꯫ ꯅꯆꯥꯁꯦ ꯌꯥꯝ ꯐꯠꯇꯦꯀꯣ, ꯏꯃꯥ꯫ ꯃꯃꯥ ꯑꯣꯏꯕꯤꯗꯨꯅ, ꯅꯠꯇꯦ, ꯅꯠꯇꯦ, ꯑꯗꯨꯝ ꯍꯥꯏꯒꯅꯨ, ꯏꯃꯥꯒꯤ ꯊꯣꯏꯕ꯫ ꯏꯆꯥ ꯐꯔꯛꯈꯤꯅꯤꯌꯦ꯫ ꯁꯦ, ꯆꯥꯛꯁꯦ ꯈꯔ ꯆꯥꯁꯤꯟꯁꯤꯁꯦ꯫ ꯑꯗꯨꯒꯅꯦ, ꯍꯣꯁꯄꯤꯇꯥꯜ ꯆꯠꯁꯤꯀꯣ, ꯏꯃꯥꯒꯤ ꯏꯕꯨꯡꯉꯣ꯫ ꯈꯜꯂꯤ ꯃꯆꯥꯗꯨꯅꯗꯤ, ꯐꯔꯛꯈꯤꯗ꯭ꯔꯅꯦ ꯑꯩꯒꯤ ꯂꯥꯏꯅꯥꯁꯤꯕꯣ? ꯇꯝꯊꯤꯕ, ꯌꯥꯝꯅ ꯇꯝꯊꯤꯕ꯫ ꯑꯇꯣꯞꯄ ꯃꯤꯅ ꯐꯥꯎꯕ ꯏꯅꯥꯛꯇ ꯆꯪꯗ꯭ꯔꯕ ꯂꯥꯏꯅꯥꯁꯤꯗꯕꯣ꯫ ꯀꯞꯂꯤ ꯊꯃꯣꯏꯗꯨꯁꯨ ꯅꯨꯡꯁꯤꯕꯤ ꯃꯃꯥꯒꯤꯁꯨ ꯈꯜꯂꯤ꯫ ꯀꯅꯥꯅꯁꯨ ꯆꯪꯅꯤꯡꯗ꯭ꯔꯕ ꯃꯅꯥꯛꯁꯤꯗ ꯃꯃꯥ ꯑꯣꯏꯕꯤ ꯃꯥꯅꯗꯤ ꯑꯀꯤꯕꯁꯨ ꯄꯣꯛꯇ ꯃꯆꯥꯕꯨ ꯐꯔꯛꯈꯤꯅꯤ ꯍꯥꯏꯕꯒꯤ ꯋꯥꯈꯜꯗ ꯃꯆꯥꯕꯨ ꯊꯦꯝꯖꯤꯟꯕꯤꯗꯨꯅ ꯑꯅꯥꯕ ꯃꯆꯥꯒꯤ ꯄꯥꯡꯒꯜ ꯑꯣꯏꯈ꯭ꯔꯦꯗꯣ꯫ ꯇꯞꯅ ꯈꯨꯝꯂꯛꯏ ꯃꯆꯥꯅ, "ꯍꯣꯏ, ꯍꯣꯏ, ꯆꯠꯂꯨꯁꯤ ꯏꯃꯥ꯫ ꯏꯃꯥ, ꯑꯩ ꯍꯤꯡꯅꯤꯡꯂꯤꯌꯦ꯫ ꯑꯩ ꯍꯤꯡꯅꯤꯡꯂꯤꯌꯦ ꯏꯃꯥ꯫ ꯏꯃꯥꯒꯤꯗꯃꯛ, ꯑꯩ ꯏꯃꯥꯕꯨ ꯌꯥꯝ ꯅꯨꯡꯁꯤ, ꯏꯃꯥ꯫" ꯑꯁꯨꯝꯅ ꯍꯥꯏꯗꯨꯅ ꯈꯧꯒꯪꯂꯕ ꯆꯤꯟꯕꯥꯜꯗꯨꯗ ꯏꯁꯤꯡ ꯌꯥꯎꯕ ꯑꯃ ꯊꯛꯆꯤꯜꯂꯕ ꯃꯇꯨꯡ, ꯆꯥꯛ ꯆꯥꯛꯈꯨꯝ ꯑꯃ ꯍꯨꯛꯆꯤꯟꯗꯨꯅ ꯇꯞꯅ ꯇꯞꯅ ꯁꯥꯏꯅꯤꯡꯗ ꯁꯥꯏꯅꯤꯡꯗ ꯁꯥꯏꯔꯤ ꯆꯥꯛꯇꯨ꯫ ꯆꯥꯛ ꯁꯥꯏꯅ ꯁꯥꯏꯅ ꯈꯜꯂꯤ ꯃꯇꯣꯝꯇꯁꯨ, ꯀꯩꯁꯨ ꯂꯩꯇꯕ, ꯀꯩꯁꯨ ꯅꯠꯇ꯭ꯔꯕ ꯁ꯭ꯇ꯭ꯔꯦꯟꯖꯔ ꯑꯃꯕꯨ, ꯀꯩꯁꯨ ꯂꯩꯇꯕ ꯁ꯭ꯇ꯭ꯔꯦꯟꯖꯔ ꯑꯃꯕꯨ ꯀꯥ ꯍꯦꯟꯅ ꯊꯥꯖꯕ ꯊꯝꯂꯨꯕꯅ ꯉꯁꯤꯗꯤ ꯏꯁꯥꯒꯤ ꯐꯤꯕꯝꯗ ꯑꯁꯨꯝ ꯑꯣꯏꯈꯤꯕꯅꯤꯀꯣ꯫ ꯅꯤꯡꯉꯝꯗꯕ ꯃꯥꯏꯔꯤꯅ, ꯅꯤꯡꯉꯝꯗꯕ ꯃꯥꯏꯔꯤꯅ ꯃꯁꯥꯇꯁꯨ ꯅꯠꯇꯅ ꯃꯄꯣꯛ ꯄꯂꯦꯝ ꯐꯥꯎꯕ ꯀꯌꯥꯗ ꯋꯥꯍꯜꯂꯤꯕ꯫ ꯇꯥꯟꯖꯥꯗꯨꯗ ꯃꯃꯥꯅ ꯃꯤꯀꯞ ꯊꯣꯛꯍꯜꯂꯛꯄꯒꯨꯝ, "ꯆꯥꯁꯤꯜꯂꯣꯅꯦ ꯅꯪꯕꯣ, ꯆꯥꯛꯇꯣ ꯍꯥꯎꯇ꯭ꯔꯕꯣ? ꯊꯦꯝ ꯊꯦꯝꯗꯅꯅꯦ, ꯈꯔꯇ ꯑꯣꯏꯁꯨ ꯆꯥꯁꯤꯜꯂꯣ꯫ ꯆꯥꯛꯇꯨꯅꯅꯦ, ꯏꯆꯥꯒꯤ ꯄꯥꯡꯒꯜ ꯑꯣꯏꯗꯣꯔꯤꯅꯤ꯫" ꯑꯁꯤ ꯍꯥꯏꯗꯨꯅ ꯇꯨꯃꯤꯟꯅ ꯃꯄꯤ ꯇꯩꯊꯣꯛꯂꯤ ꯃꯃꯥꯗꯣ, ꯃꯆꯥꯗꯗꯤ ꯎꯍꯟꯗ꯫ ꯃꯆꯥꯗꯨꯅ, "ꯏꯃꯥ, ꯑꯣꯛꯂꯦꯗ, ꯍꯣꯔꯦꯟ ꯑꯃꯨꯛ ꯆꯥꯔꯒꯦ꯫" ꯃꯃꯥꯒꯤꯗꯤ ꯃꯅꯤꯅꯤ ꯃꯆꯥꯁꯦ꯫ ꯅꯨꯃꯤꯗꯥꯡꯒꯤꯅ ꯊꯥꯖ, ꯑꯌꯨꯛꯀꯤꯅ ꯀꯣꯔꯧꯒꯨꯝ ꯌꯦꯡꯖꯕꯅꯤ ꯃꯃꯥꯅ꯫ ꯃꯆꯥꯁꯨ ꯃꯇꯣꯝ ꯈꯛꯇꯅꯤ꯫ ꯃꯃꯥꯒꯤꯗꯤ ꯊꯋꯥꯏꯅꯤ ꯊꯣꯏꯕꯁꯦ꯫ ꯅꯤꯡꯁꯤꯡꯂꯛꯏ ꯃꯇꯝꯗꯣ ꯊꯣꯏꯕ꯫ ꯃꯥꯅ ꯁꯨꯇꯤ ꯊꯣꯛꯂꯛꯄ ꯃꯇꯝꯗꯣ, ꯊꯣꯏꯕ ꯑꯥꯔꯃꯤꯒꯤ ꯃꯦꯖꯔ ꯑꯃ ꯑꯣꯏꯅ ꯀꯥꯁꯃꯤꯔꯗ ꯄꯣꯁꯇꯤꯡ ꯇꯥꯕꯅꯤ꯫ ꯆꯥꯛꯀꯧꯕ ꯃꯌꯥꯒꯤ ꯁꯨꯇꯤ ꯐꯪꯗꯨꯅ ꯃꯌꯨꯝꯗ ꯊꯣꯛꯂꯛꯄꯒꯤ ꯖꯔꯅꯤꯗꯅꯤ꯫ 2002ꯒꯤ ꯑꯣꯛꯇꯣꯕꯔ 14ꯅꯤ꯫ ꯃꯥꯒꯤ ꯑꯣꯄꯣꯖꯤꯠ ꯑꯣꯏꯅ ꯐꯝꯂꯤ ꯅꯨꯄꯤ ꯑꯃ꯫ ꯋꯥ ꯀꯔꯤꯁꯨ ꯍꯥꯏꯅꯔꯨꯕ ꯇꯧꯗꯦ, ꯇꯨꯃꯤꯟ ꯇꯨꯃꯤꯟ ꯂꯩꯅꯩ꯫ ꯇ꯭ꯔꯦꯟ ꯃꯈꯣꯜ ꯑꯗꯨꯇꯅꯤ ꯇꯥꯔꯤꯕ, ꯁꯥꯏꯠꯇꯒꯤ ꯃꯅꯤꯡꯈꯣꯜ ꯈꯔꯗꯨꯒ꯫ ꯍꯦꯛ ꯎꯕꯗ ꯃꯥꯜꯂꯤ ꯅꯨꯄꯤꯗꯨ ꯇꯨꯁꯣꯟ ꯃꯥꯁꯣꯟꯕꯤ, ꯀꯅꯥ ꯑꯃ ꯂꯩꯖꯗ꯭ꯔꯕꯤ꯫ ꯑꯗꯨꯕꯨ ꯂꯝꯁꯥꯡ ꯆꯠꯃꯤꯟꯅꯔꯤꯕꯅꯤꯅ ꯇꯞꯅ ꯊꯣꯏꯕꯅ ꯍꯪꯂꯨꯏ ꯅꯨꯄꯤꯗꯨꯗ, "Where you from, ma'am?" ꯈꯨꯝꯂꯛꯏ ꯅꯨꯄꯤꯗꯨꯁꯨ ꯇꯞꯂꯞꯅ, "I am from Manipur." ꯇꯨꯃꯤꯟ ꯇꯨꯃꯤꯟ ꯑꯃꯨꯛ ꯂꯩꯅꯩ ꯑꯅꯤꯗꯨ꯫ ꯊꯣꯏꯕꯅ ꯇꯞꯂꯞ ꯑꯃꯨꯛ ꯍꯥꯏꯔꯛꯏ, "ꯑꯩꯁꯨ ꯃꯅꯤꯄꯨꯔꯗꯒꯤꯅꯤ꯫" "ꯑꯣ, ꯃꯅꯤꯄꯨꯔꯅꯤ ꯍꯥꯏꯕ? ꯀꯗꯥꯏ ꯆꯠꯄꯤꯔꯨꯕꯅꯣ ꯁꯥꯔꯗꯤ?" ꯊꯣꯏꯕꯅ, "ꯑꯩ ꯀꯥꯁꯃꯤꯔꯗ ꯄꯣꯁꯇꯤꯡ ꯇꯥꯕꯅꯦ, ꯁꯨꯇꯤ ꯊꯣꯛꯂꯛꯄꯅꯦ꯫ ꯑꯗꯣ ꯃꯦꯝꯗꯤ ꯀꯗꯥꯏꯗ ꯆꯠꯄꯤꯔꯨꯕꯅꯣ?" "ꯑꯩꯀꯣ, ꯑꯩ ꯁꯤꯝꯂꯥꯗ ꯑꯪꯀꯜ ꯑꯃꯒꯤ ꯃꯅꯥꯛꯇ ꯂꯩꯔꯨꯕꯅꯦ꯫" ꯊꯣꯏꯕꯅ, "ꯃꯦꯝꯗꯤ ꯃꯅꯤꯄꯨꯔꯒꯤ ꯀꯗꯥꯏꯗꯩ ꯑꯣꯏꯕꯤꯔꯕꯅꯣ?" ꯅꯨꯄꯤ ꯑꯗꯨꯅ, "ꯑꯩ ꯇꯃꯦꯡꯂꯣꯡꯗꯒꯤ ꯑꯣꯏꯕꯤꯕꯅꯦ꯫ ꯃꯤꯡꯅꯀꯣ, ꯒ꯭ꯔꯦꯁꯤ ꯀꯧꯕꯤꯕ꯫ ꯁꯥꯔꯒꯤ ꯅꯥꯏꯁ ꯅꯦꯝꯁꯨ ꯍꯥꯏꯕꯤꯔꯛꯑꯣ꯫" "ꯑꯣ, ꯑꯩꯒꯤ ꯃꯤꯡ ꯊꯣꯏꯕ, ꯊꯣꯏꯕ ꯑꯍꯣꯡꯁꯪꯕꯝ꯫ ꯃꯦꯝꯗꯤ ꯃꯅꯤꯄꯨꯔꯗ ꯗꯥꯏꯔꯦꯛ ꯆꯠꯄꯤꯗꯧꯔꯤꯕ꯭ꯔꯥ?" "ꯅꯠꯇꯦ, ꯁꯤꯂꯣꯡꯗꯀꯣ, ꯑꯟꯇꯤ ꯑꯃꯈꯛꯀꯤ ꯃꯅꯥꯛꯇ ꯆꯠꯄꯤꯕꯅꯦ꯫" ꯑꯁꯨꯝꯅ ꯃꯈꯣꯏ ꯑꯅꯤ ꯑꯗꯨ ꯂꯥꯛꯃꯤꯟꯅꯕꯅ ꯁꯥꯡꯂꯕ ꯖꯔꯅꯤꯗꯨꯗ ꯒ꯭ꯔꯦꯁꯤꯅ ꯃꯥꯒꯤ ꯄꯥꯁꯀꯤ ꯑꯋꯥꯕ ꯋꯥꯔꯤ ꯀꯌꯥ ꯂꯤꯗꯨꯅ ꯇꯥꯍꯟꯈꯤ꯫ ꯒ꯭ꯔꯦꯁꯤꯒꯤ ꯋꯥꯔꯤꯅ ꯊꯣꯏꯕꯒꯤ ꯊꯃꯣꯏꯕꯨ ꯑꯁꯨꯛꯀꯤ ꯃꯇꯤꯛ ꯋꯥꯈꯤ꯫ ꯃꯇꯣꯝꯇꯁꯨ ꯈꯟꯈꯤ, "ꯑꯣ, ꯑꯁꯨꯛ ꯋꯥꯕ ꯃꯄꯣꯛꯁꯨ ꯂꯩꯕ ꯑꯣꯏꯔꯦꯀꯣ꯫" ꯒ꯭ꯔꯦꯁꯤꯅ ꯑꯃꯨꯛ ꯇꯞꯂꯞꯅ ꯍꯥꯏꯔꯛꯏ, "ꯁꯥꯔ, ꯑꯩꯀꯣ ꯁꯤꯂꯣꯡꯗ ꯋꯥꯟ ꯗꯦ ꯍꯣꯜ ꯇꯧꯕꯤꯒꯅꯤꯀꯣ꯫ ꯁꯥꯔꯁꯨ ꯑꯩꯒ ꯆꯠꯂꯨꯁꯦ, ꯑꯗꯨꯒ ꯄꯨꯟꯅ ꯑꯃꯨꯛ ꯃꯅꯤꯄꯨꯔꯗ ꯊꯣꯛꯃꯤꯟꯅꯁꯦ, ꯌꯥꯕꯤꯌꯣꯀꯣ꯫" ꯒ꯭ꯔꯦꯁꯤꯒꯤ ꯃꯑꯣꯡ ꯃꯇꯧꯁꯦ ꯌꯥꯝ ꯏꯪ ꯇꯞꯄꯤ, ꯃꯤꯉꯝꯗꯕꯤ ꯑꯣꯏꯅꯁꯨ ꯎꯏ꯫ ꯃꯥꯒꯤ ꯃꯁꯛꯁꯦ ꯃꯣꯡ ꯍꯥꯗꯦ, ꯔꯥꯁꯤꯁꯨ ꯌꯥꯝ ꯂꯩ꯫ ꯑꯗꯨꯕꯨ ꯆꯩꯔꯨꯡꯗꯤ ꯈꯔ ꯇꯥꯔꯦ꯫ ꯑꯋꯥꯕ ꯑꯃꯁꯨ ꯂꯣꯏꯅꯕ ꯃꯥꯜꯂꯤ ꯁꯛꯇꯝꯗꯨ꯫ ꯑꯁꯨꯝ ꯒ꯭ꯔꯦꯁꯤꯗ ꯌꯦꯡꯅ ꯌꯦꯡꯅ ꯈꯜꯂꯤꯉꯩ, ꯒ꯭ꯔꯦꯁꯤꯅ ꯑꯃꯨꯛ ꯇꯍꯥ ꯇꯍꯥ ꯍꯥꯏꯔꯛꯂꯝꯃꯤ, "ꯑꯩ ꯃꯇꯣꯝꯇ ꯆꯠꯄꯤꯕ ꯅꯨꯡꯉꯥꯏꯇꯕ, ꯑꯗꯨꯅꯀꯣ, ꯁꯥꯔꯕꯨ ꯍꯧꯕꯤꯕ, ꯆꯠꯄꯤꯁꯤꯀꯣ ꯁꯥꯔ꯫" ꯊꯣꯏꯕꯁꯨ ꯉꯥꯏꯍꯥꯛ ꯈꯜꯂꯤ, ꯑꯗꯨꯕꯨ ꯅꯥꯏꯇꯣꯝ ꯑꯣꯏꯅ ꯆꯠꯄꯒꯤ ꯅꯨꯡꯉꯥꯏꯇꯕꯗꯣ ꯐꯥꯎꯔꯕ ꯃꯥꯜꯂꯦ ꯅꯨꯄꯥꯗꯨꯁꯨ꯫ ꯍꯣꯏ ꯍꯥꯏꯗꯨꯅ ꯌꯥꯅꯈ꯭ꯔꯦ꯫ ꯑꯅꯤ ꯑꯗꯨ ꯄꯨꯂꯞ ꯆꯠꯃꯤꯟꯅꯕꯗ ꯇꯥꯈ꯭ꯔꯦ꯫ ꯒ꯭ꯔꯦꯁꯤꯒꯤ ꯏꯆꯝ ꯆꯝꯖꯕ ꯃꯇꯧꯗꯨꯗ ꯊꯣꯏꯕꯅ ꯉꯥꯎꯖꯈꯤ, ꯁꯨꯝꯍꯠꯈꯤ꯫ ꯃꯄꯨꯟꯁꯤꯗ ꯅꯨꯡꯁꯤꯕ ꯃꯁꯛ ꯈꯪꯗ꯭ꯔꯤꯕ ꯊꯣꯏꯕꯅꯤ꯫ ꯑꯁꯨꯝꯅ ꯒ꯭ꯔꯦꯁꯤꯒꯤ ꯃꯇꯧ ꯌꯦꯡꯅ ꯌꯦꯡꯅ ꯃꯈꯣꯏ ꯑꯅꯤ ꯁꯤꯂꯣꯡ ꯌꯧꯈꯤꯕ ꯈꯪꯍꯧꯗ꯭ꯔꯦ, ꯌꯧꯔꯝꯂꯦ꯫ ꯒ꯭ꯔꯦꯁꯤꯒꯤ ꯑꯟꯇꯤꯒꯤ ꯌꯨꯝꯗꯣ ꯀꯅꯥꯁꯨ ꯂꯩꯔꯝꯗꯦ꯫ ꯒ꯭ꯔꯦꯁꯤꯅ ꯊꯣꯏꯕꯗ ꯑꯁꯨꯝꯅ ꯍꯥꯏꯔꯛꯂꯝꯃꯤ, "ꯁꯥꯔ, ꯁꯥꯔꯒꯤ ꯃꯣꯕꯥꯏꯜꯗꯨ ꯑꯃꯨꯛꯇ ꯋꯥꯏꯕꯤꯒꯦ, ꯀꯣꯜ ꯇꯧꯕꯤꯒꯦ ꯑꯟꯇꯤꯗ꯫" ꯊꯣꯏꯕꯁꯨ, "ꯁꯦ, ꯇꯧꯔꯣꯁꯦ, ꯁꯤꯗ ꯂꯩꯔꯦ꯫" ꯒ꯭ꯔꯦꯁꯤꯁꯨ ꯃꯥꯒꯤ ꯗꯥꯏꯔꯤ ꯑꯗꯨ ꯄꯨꯊꯣꯛꯇꯨꯅ ꯃꯥꯒꯤ ꯑꯟꯇꯤꯒꯤ ꯅꯝꯕꯔ ꯑꯗꯨ ꯂꯧꯊꯣꯛꯇꯨꯅ ꯀꯣꯜ ꯇꯧꯔꯝꯃꯤ꯫ ꯒ꯭ꯔꯦꯁꯤꯅ, "ꯍꯦꯜꯂꯣ, ꯑꯟꯇꯤ꯫" ꯒ꯭ꯔꯦꯁꯤꯒꯤ ꯃꯗꯣꯝꯆꯥ ꯖꯣꯏꯁꯤꯅ, "ꯍꯥꯏ, ꯒ꯭ꯔꯦꯁꯤ, ꯅꯪ ꯀꯗꯥꯏꯗꯔꯥ?" ꯒ꯭ꯔꯦꯁꯤꯅ, "ꯑꯟꯇꯤ, ꯑꯩ ꯑꯟꯇꯤꯒꯤ ꯌꯨꯝꯗꯅꯦ꯫ ꯑꯟꯇꯤꯗꯤ ꯀꯗꯥꯏꯗ ꯂꯩꯕꯤꯕ꯭ꯔꯥ? ꯂꯥꯛꯄꯤꯈ꯭ꯔꯣꯅꯦ꯫" ꯖꯣꯏꯁꯤꯅ, "ꯑꯩꯗꯤꯀꯣ, ꯑꯩꯈꯣꯏ ꯄꯨꯟꯅ ꯁꯨꯇꯤ ꯐꯪꯕꯤꯕꯒꯤ 2 ꯗꯦꯖꯀꯤ ꯁꯥꯏꯠ ꯚ꯭ꯌꯨ ꯌꯦꯡꯕꯤꯒꯦꯅ ꯆꯠꯄꯤꯔꯤꯅꯦ꯫ ꯑꯗꯣ ꯀꯣ, ꯅꯪ ꯅꯨꯡꯉꯥꯏꯅ ꯂꯩꯕꯤꯈ꯭ꯔꯣꯅꯦ꯫ ꯏꯆꯥꯅꯨꯄꯤꯒꯤ ꯗꯣꯔꯇꯨꯒꯤ ꯃꯊꯛꯇꯨꯗ ꯂꯩꯕꯤꯕꯅꯦ, ꯌꯦꯡꯕꯤꯌꯣ꯫ ꯂꯧꯕꯤꯈ꯭ꯔꯣ꯫" ꯒ꯭ꯔꯦꯁꯤꯅ, "ꯑꯣꯀꯦ ꯑꯟꯇꯤ, ꯂꯩꯕꯤꯈ꯭ꯔꯦ, ꯂꯩꯕꯤꯈ꯭ꯔꯦ꯫ ꯅꯨꯡꯉꯥꯏꯅ ꯆꯠꯄꯤꯌꯣꯀꯣ꯫" ꯑꯁꯤ ꯍꯥꯏꯗꯨꯅ ꯃꯈꯣꯏ ꯄꯨꯟꯅ ꯀꯥꯗꯨꯗ ꯆꯪꯈ꯭ꯔꯦ꯫ ꯑꯩꯈꯣꯏ ꯃꯤꯑꯣꯏꯕ ꯍꯥꯏꯕꯁꯦ ꯀꯩꯒꯨꯝ ꯀꯥꯟꯗ ꯁꯥꯒꯤ ꯋꯥꯈꯜ ꯈꯟꯕ ꯍꯦꯛ ꯍꯦꯛ ꯊꯦꯡꯅꯩ꯫ ꯑꯁꯤꯒꯨꯝꯕ ꯋꯥꯈꯜꯁꯦ ꯂꯥꯛꯄꯗ ꯑꯩꯈꯣꯏꯁꯦ ꯁꯥꯒ ꯆꯥꯡꯗꯝꯅꯩ꯫ ꯑꯗꯨꯕꯨ ꯄꯨꯝꯅꯃꯛꯇꯒꯤꯗꯤ ꯈꯟꯊꯕ ꯉꯝꯕꯒꯤ ꯆꯥꯡꯗꯤ ꯑꯩꯈꯣꯏ ꯃꯤꯑꯣꯏꯕꯅ ꯍꯦꯟꯕꯅꯤꯅ, ꯃꯤꯑꯣꯏꯕꯁꯦ ꯑꯊꯣꯏꯕꯅꯤ ꯍꯥꯏꯅꯔꯤꯕꯅꯤ꯫ ꯑꯁꯨꯝꯅ ꯋꯥꯈꯜꯅ ꯃꯪꯂꯤꯉꯩ, ꯃꯃꯥ ꯏꯕꯦꯝꯃ ꯖꯃꯨꯅꯥꯅ, "ꯏꯆꯥꯕꯨ ꯋꯥꯗ꯭ꯔꯣ? ꯍꯣꯁꯄꯤꯇꯥꯜ ꯆꯠꯂꯁꯤꯅꯦ꯫" ꯋꯥꯈꯜꯅ ꯃꯪꯂꯝꯕ ꯊꯣꯏꯕ ꯏꯈꯪ ꯈꯪꯅ ꯈꯨꯝꯗꯣꯔꯛꯏ, "ꯍꯣꯏ ꯏꯃꯥ, ꯆꯠꯂꯨꯔꯁꯦ꯫" ꯍꯣꯁꯄꯤꯇꯥꯜ ꯆꯠꯄꯒꯤ ꯒꯥꯔꯤꯗꯨ ꯁꯅꯥꯍꯜꯅ ꯊꯧꯔꯤ꯫ ꯃꯃꯥꯒ ꯃꯆꯥꯒꯅ ꯃꯅꯤꯡꯒꯤ ꯁꯤꯠꯇꯨꯗ ꯐꯝꯂꯤ꯫ ꯆꯥꯗ ꯊꯛꯇꯕꯅ ꯄꯥꯡꯒꯜ ꯌꯥꯎꯗ꯭ꯔꯕ ꯑꯅꯥꯕꯗꯣ ꯃꯃꯥꯗ ꯉꯥꯊꯗꯨꯅ ꯄꯣꯊꯥꯖꯔꯤ꯫ ꯃꯃꯥ ꯏꯕꯦꯝꯃ ꯖꯃꯨꯅꯥꯅ, "ꯏꯆꯥꯕꯨ ꯋꯥꯕ꯭ꯔꯣ? ꯁꯦ, ꯁꯦ, ꯁꯤꯗ ꯍꯤꯞꯊꯔꯛꯑꯣꯁꯦ꯫ ꯏꯆꯥ ꯀꯩꯁꯨ ꯇꯧꯔꯣꯏꯗ꯫" ꯉꯥꯏꯍꯥꯛ ꯂꯩꯔꯒ ꯍꯣꯁꯄꯤꯇꯥꯜ ꯌꯧꯔꯦ꯫ ꯑꯗꯨꯕꯨ ꯃꯤ ꯌꯥꯝ ꯆꯤꯟꯕꯅ ꯀꯨꯏꯅ ꯉꯥꯏꯅꯗꯅꯕ ꯍꯥꯏꯗꯨꯅ ꯗꯥꯛꯇꯔ ꯄ꯭ꯔꯤꯇꯝꯒꯤ ꯀ꯭ꯋꯥꯀꯩꯊꯦꯜꯗ ꯂꯩꯕ ꯀ꯭ꯂꯤꯅꯤꯛꯇ ꯑꯣꯏꯅ ꯆꯠꯂꯁꯤ ꯍꯥꯏꯗꯨꯅ ꯂꯦꯞꯅꯔꯦ꯫ ꯊꯧꯗꯣꯔꯛꯂꯦ ꯔꯤꯝꯁ ꯍꯣꯁꯄꯤꯇꯥꯜꯗꯒꯤ꯫ ꯗꯥꯛꯇꯔ ꯄ꯭ꯔꯤꯇꯝ ꯃꯦꯗꯤꯁꯤꯟꯒꯤ ꯁꯨꯄꯔ ꯁ꯭ꯄꯦꯁꯤꯌꯦꯂꯤꯁ ꯑꯃꯅꯤ꯫ ꯌꯧꯔꯦ ꯃꯍꯥꯛꯀꯤ ꯀ꯭ꯂꯤꯅꯤꯛ ꯑꯗꯨ꯫ ꯁꯅꯥꯍꯜꯅ ꯗꯣꯛꯇꯔꯒꯤ ꯃꯅꯥꯛꯇ ꯆꯪꯗꯨꯅ ꯁꯦꯔꯤꯌꯦꯜ ꯏꯁꯤꯜꯂꯨꯔꯦ꯫ ꯃꯤꯁꯨ ꯄꯪꯌꯥꯝ ꯌꯥꯝꯂꯝꯗꯦ꯫ ꯃꯈꯣꯏ ꯃꯉꯥꯒꯤ ꯃꯇꯨꯡꯗ ꯌꯦꯡꯕꯒꯤ ꯀꯧꯁꯤꯜꯂꯛꯂꯅꯤ ꯍꯥꯏꯗꯨꯅ ꯁꯅꯥꯍꯜꯅ ꯍꯥꯏꯔꯔꯦ꯫ ꯉꯥꯏꯍꯥꯛ ꯂꯩꯔꯕꯒꯤ ꯃꯇꯨꯡ ꯑꯦꯇꯦꯟꯗꯦꯟ ꯑꯗꯨ ꯊꯣꯛꯂꯛꯇꯨꯅ ꯀꯧꯁꯤꯜꯂꯛꯂꯝꯃꯤ꯫ "ꯊꯣꯏꯕ ꯑꯍꯣꯡ ꯁꯪꯕꯝ ꯌꯥꯎꯕ꯭ꯔꯣ?" ꯃꯃꯥ ꯏꯕꯦꯝꯃꯗꯨꯅ, "ꯌꯥꯎꯔꯤꯌꯦ ꯏꯕꯨꯡꯉꯣ, ꯌꯥꯎꯔꯤꯌꯦ ꯏꯕꯨꯡꯉꯣ, ꯆꯪꯂꯛꯂꯒꯦ꯫" ꯑꯁꯤ ꯍꯥꯏꯗꯨꯅ ꯊꯣꯏꯕꯕꯨ ꯁꯅꯥꯍꯜ ꯑꯃꯗꯤ ꯖꯃꯨꯅꯥꯅ ꯉꯥꯛꯄꯤꯗꯨꯅ ꯗꯣꯛꯇꯔꯒꯤ ꯃꯅꯥꯛꯇ ꯄꯨꯁꯤꯜꯂꯛꯂꯦ꯫ ꯗꯣꯛꯇꯔ ꯄ꯭ꯔꯤꯇꯝꯅ ꯑꯅꯥꯕꯗꯣ ꯍꯦꯜꯊ ꯆꯦꯛꯑꯞ ꯇꯧꯔꯕ ꯃꯇꯨꯡ ꯃꯥꯒꯤ ꯄꯥꯁ ꯍꯤꯁꯇ꯭ꯔꯤ ꯑꯗꯨ ꯍꯥꯏꯕꯤꯌꯨ ꯍꯥꯏꯔꯛꯂꯝꯃꯤ꯫ ꯗꯣꯛꯇꯔꯅ ꯃꯃꯥꯁꯨ ꯁꯅꯥꯍꯜꯁꯨ ꯃꯄꯥꯟꯗ ꯉꯥꯏꯍꯥꯛ ꯂꯩꯕꯤꯌꯨ, ꯑꯃꯨꯛ ꯀꯧꯁꯤꯟꯖꯔꯛꯀꯦ ꯍꯥꯏꯗꯨꯅ ꯊꯣꯛꯍꯟꯈ꯭ꯔꯦ꯫ ꯊꯣꯏꯕꯅ ꯃꯥꯒꯤ ꯍꯧꯈ꯭ꯔꯕ ꯋꯥꯔꯤꯁꯤꯡ ꯑꯗꯨ ꯇꯞꯅ ꯇꯞꯅ ꯂꯤꯕ ꯍꯧꯔꯛꯏ꯫ ꯑꯗꯨꯒ ꯑꯁꯨꯝꯅꯁꯨ ꯍꯥꯏꯔꯛꯂꯤ, "ꯗꯣꯛꯇꯔ, ꯑꯩ ꯂꯥꯏꯅꯥꯁꯦ ꯏꯁꯥꯅ ꯈꯪꯂꯕ ꯂꯥꯏꯅꯥꯅꯦ꯫ ꯏꯃꯥꯒꯤ ꯃꯃꯥꯡꯗꯗꯤ ꯑꯩꯅ ꯍꯥꯏꯕꯗ ꯌꯥꯝ ꯏꯀꯥꯏꯕ ꯄꯣꯛꯂꯦ꯫ ꯑꯗꯨꯅ ꯍꯥꯏꯗꯣꯛꯇꯕꯅꯤ꯫" ꯗꯣꯛꯇꯔ ꯄ꯭ꯔꯤꯇꯝꯅ, "ꯑꯣꯀꯦ, ꯑꯗꯨꯗꯤ ꯏꯃꯥꯗꯁꯨ ꯈꯪꯍꯟꯗꯕ ꯌꯥꯗꯕꯅꯤ꯫ ꯍꯦꯜꯊ ꯀꯦꯌꯔꯗꯤ ꯏꯃꯥꯅ ꯇꯧꯕꯤꯒꯗꯧꯕꯅꯤꯅ꯫" ꯊꯣꯏꯕꯁꯨ, "ꯍꯣꯏ ꯗꯣꯛꯇꯔ, ꯑꯗꯨꯕꯨ ꯀꯔꯝꯅꯗꯤ ꯍꯥꯏꯗꯣꯛꯂꯨꯅꯤ? ꯑꯩꯁꯦ ꯂꯥꯟꯕꯗꯤ ꯌꯥꯝ ꯂꯥꯜꯂꯕꯅꯤ ꯏꯃꯥꯗ꯫" ꯗꯣꯛꯇꯔꯅ, "ꯐꯔꯦ, ꯑꯗꯨꯗꯤ ꯕꯥꯏꯑꯣꯞꯁꯤ ꯇꯦꯁ ꯑꯃ ꯇꯧꯕꯤꯔꯣ ꯕꯕꯤꯅꯥꯗ꯫ ꯇꯦꯁꯀꯤ ꯔꯤꯖꯜꯗꯣ ꯑꯣꯏꯅ ꯏꯃꯥꯗ ꯍꯥꯏꯖꯔꯒꯦ, ꯑꯗꯨꯒ ꯈꯪꯍꯜꯂꯒꯦ꯫" ꯊꯣꯏꯕꯅꯁꯨ, "ꯍꯣꯏ, ꯐꯅꯤ ꯁꯥꯔ, ꯁꯥꯔꯅ ꯐꯅꯕꯗꯣ ꯑꯗꯨꯝ ꯇꯧꯕꯤꯔꯣ꯫" ꯗꯣꯛꯇꯔꯅ, "ꯊꯣꯏꯕꯅ ꯄꯥꯁ ꯍꯤꯁꯇ꯭ꯔꯤ ꯁꯦꯡꯅ ꯍꯥꯏꯕꯤꯕꯁꯦ ꯌꯥꯝ ꯅꯨꯡꯉꯥꯏꯖꯩ꯫ ꯀꯩꯁꯨꯝ ꯇꯧꯔꯣꯏꯗ, ꯄꯥꯈꯠꯄꯤꯒꯅꯨ꯫ ꯆꯥꯡ ꯅꯥꯏꯅ ꯗꯥꯛ ꯆꯥꯕꯤꯌꯨ꯫" ꯑꯁꯤ ꯍꯥꯏꯗꯨꯅ ꯃꯃꯥ ꯑꯃꯗꯤ ꯁꯅꯥꯍꯜꯁꯨ ꯀꯧꯁꯤꯜꯂꯨꯔꯦ꯫ ꯑꯗꯨꯒ ꯗꯣꯛꯇꯔꯅ, "ꯏꯃꯥ, ꯕꯕꯤꯅꯥ ꯀ꯭ꯂꯤꯅꯤꯛꯇ ꯕꯥꯏꯑꯣꯞꯁꯤ ꯇꯦꯁ ꯑꯃ ꯇꯧꯕꯤꯔꯛꯑꯣ꯫ ꯑꯗꯨꯒ ꯍꯣꯔꯦꯟ ꯄꯨꯡ 4ꯗ ꯑꯅꯥꯕ ꯌꯥꯎꯗ꯭ꯔꯕꯁꯨ ꯔꯤꯖꯜꯇꯨ ꯄꯨꯕꯤꯔꯒ ꯂꯥꯛꯄꯤꯔꯒ ꯂꯥꯏꯑꯣꯡ ꯑꯗꯨ ꯈꯪꯃꯤꯟꯅꯔꯁꯦ꯫" ꯃꯃꯥ ꯑꯗꯨꯅ, "ꯏꯕꯨꯡꯉꯣ ꯗꯣꯛꯇꯔ, ꯅꯍꯥꯟꯈꯩꯅꯦ ꯂꯥꯌꯦꯡꯕ ꯆꯠꯁꯤ ꯌꯥꯗ꯭ꯔꯤꯕꯅꯤꯅꯦ꯫ ꯃꯄꯥꯟ ꯏꯄꯥꯟ ꯊꯣꯛꯇꯕꯁꯨ ꯀꯨꯏꯔꯕꯅꯤ꯫ ꯐꯔꯛꯀꯅꯤꯀꯣ ꯏꯆꯥꯒꯤ ꯑꯅꯥꯕꯁꯤꯕꯣ?" ꯗꯣꯛꯇꯔꯅ, "ꯄꯥꯈꯠꯄꯤꯒꯅꯨ ꯏꯃꯥ, ꯐꯔꯛꯀꯅꯤꯌꯦ꯫ ꯑꯗꯣ ꯑꯅꯥꯕꯁꯨ ꯋꯥꯈꯜ ꯌꯥꯝ ꯈꯟꯊꯕꯤꯒꯅꯨꯗ, ꯁꯣꯏꯗꯅ ꯐꯒꯅꯤ꯫" ꯑꯁꯨꯝꯅ ꯃꯈꯣꯏ ꯆꯠꯂꯒꯦ ꯍꯥꯏꯔꯝꯗꯨꯅ ꯇꯦꯁ ꯇꯧꯅꯕ ꯕꯕꯤꯅꯥ ꯀ꯭ꯂꯤꯅꯤꯛꯇ ꯆꯠꯈ꯭ꯔꯦ꯫ ꯑꯁꯣꯝꯗꯅ ꯒ꯭ꯔꯦꯁꯤꯁꯨ ꯊꯕꯛ ꯂꯣꯏꯁꯤꯜꯂꯤ꯫ ꯃꯥꯒꯤ ꯑꯟꯇꯤ ꯔꯣꯁ ꯂꯥꯛꯂꯗꯤ ꯆꯩꯕꯋꯣ ꯉꯥꯡꯕꯋꯣ ꯇꯧꯐꯝ ꯈꯪꯂꯣꯏꯗꯧꯔꯤꯕꯅꯤ꯫ ꯑꯟꯇꯤ ꯔꯣꯁꯀꯤ ꯃꯤꯑꯣꯠ ꯃꯤꯅꯩꯗ ꯁꯤꯅꯤꯡꯕ ꯇꯥꯟꯖꯥ ꯐꯥꯎꯕ ꯌꯥꯎꯔꯤꯕꯅꯤ ꯒ꯭ꯔꯦꯁꯤꯗꯣ꯫ ꯊꯕꯛ ꯂꯣꯏꯔꯦ ꯈꯟꯖꯗꯨꯅ ꯉꯥꯏꯍꯥꯛ ꯄꯣꯊꯥꯒꯦ ꯈꯟꯅ ꯆꯪꯂꯛꯄꯗ ꯉꯥꯏꯔꯤꯕꯅꯤ ꯒ꯭ꯔꯦꯁꯤꯗꯣ꯫ ꯔꯣꯁꯅ ꯃꯥꯕꯨ ꯀꯧ ꯀꯧꯗꯨꯅ ꯆꯪꯂꯛꯄꯗꯣ꯫ ꯔꯣꯁꯅ ꯃꯥꯕꯨ, "ꯍꯣ ꯒ꯭ꯔꯦꯁꯤ! ꯍꯣ ꯒ꯭ꯔꯦꯁꯤ! ꯇꯥꯕꯤꯗꯦꯅꯦ ꯃꯁꯦ꯫ ꯀꯗꯥꯏꯗ ꯂꯩꯕꯅꯣ? ꯄꯣꯠꯁꯦ ꯂꯧꯁꯤꯟꯕꯤꯌꯣꯅꯦ ꯅꯪꯕꯣ!" ꯃꯤꯒꯤ ꯑꯋꯥꯠꯄ ꯈꯪꯕꯤꯕ ꯁꯥꯒꯅꯨꯅꯦ꯫ ꯀꯩꯁꯨ ꯀꯥꯟꯅꯗꯕꯗꯕ ꯃꯤꯔꯦꯝꯁꯤꯡꯁꯦ ꯊꯛꯄꯤꯕꯗ ꯋꯥꯔꯦ꯫ ꯆꯠꯈ꯭ꯔꯣ ꯍꯥꯏꯔꯕꯁꯨ ꯍꯦꯛꯇ ꯍꯜꯂꯛꯄ꯫ ꯌꯦꯡꯅꯤꯡꯗꯕꯅ ꯅꯪꯁꯦꯀꯣ꯫ ꯍꯩ ꯒ꯭ꯔꯦꯁꯤ!" ꯒ꯭ꯔꯦꯁꯤꯅ ꯇꯞꯅ, "ꯑꯟꯇꯤ, ꯂꯩꯕꯤꯌꯦ꯫ ꯍꯣꯏ, ꯑꯩ ꯂꯧꯁꯤꯟꯕꯤꯒꯦ꯫ ꯑꯗꯣꯀꯣ, ꯆꯥꯛꯇꯤ ꯂꯣꯏꯕꯤꯈ꯭ꯔꯦ꯫ ꯑꯦꯟꯁꯥꯡꯗꯤ ꯑꯟꯇꯤꯅ ꯍꯥꯏꯔꯛꯑ ꯊꯣꯡꯕꯤꯒꯦꯅ ꯉꯥꯏꯕꯤꯕꯅꯦ꯫" ꯔꯣꯁꯅ, "ꯀꯔꯤ? ꯑꯩꯕꯨ ꯉꯥꯏꯕ? ꯑꯩ ꯂꯩꯇ꯭ꯔꯕꯗꯤ ꯇꯣꯛꯄꯤꯕ ꯇꯥꯔꯦꯅꯦ ꯍꯥ? ꯅꯈꯣꯏ ꯑꯃꯥ ꯑꯄꯥꯅꯀꯣ ꯅꯪꯁꯦ ꯄꯨꯈ꯭ꯔꯕꯗꯤꯅꯦ ꯐꯗꯧꯕꯅꯦꯕ꯫ ꯑꯩꯇ ꯋꯥꯏ ꯁꯪꯕ ꯄꯥꯝꯃꯦ꯫ ꯑꯩꯀꯣ ꯅꯪꯒꯤ ꯃꯁꯛꯁꯦ ꯌꯥꯝꯅ ꯌꯦꯡꯅꯤꯡꯗꯕ꯫ ꯑꯩꯀꯣ ꯅꯪꯁꯨ ꯊꯛꯅꯤꯡꯗꯦ꯫ ꯋꯥꯕꯤꯔꯦ, ꯅꯪ ꯀꯗꯥꯏꯗꯅꯣ ꯆꯠꯄꯤꯈ꯭ꯔꯗꯤ ꯌꯥꯝ ꯐꯗꯧꯕ꯫ ꯍꯥꯏꯕꯁꯨ ꯂꯧꯕꯤꯗꯕ, ꯅꯅꯥꯁꯨ ꯀꯟꯕꯤꯕ꯫ ꯆꯠꯄꯤꯈ꯭ꯔꯣ, ꯀꯗꯥꯏ ꯀꯗꯥꯏꯗ ꯆꯠꯀꯦꯔꯥ ꯆꯠꯄꯤꯈ꯭ꯔꯣ꯫" ꯒ꯭ꯔꯦꯁꯤꯗꯣ ꯀꯞꯁꯨ ꯀꯞꯅꯤꯡ, ꯎꯄꯥꯏꯗꯤ ꯂꯩꯇ ꯃꯥꯒꯤ ꯑꯟꯇꯤꯗ ꯀꯩꯁꯨ ꯈꯨꯝꯂꯝꯗ ꯄꯣꯠꯁꯤꯡꯗꯨ ꯄꯨꯁꯤꯟꯗꯨꯅ ꯆꯪꯈ꯭ꯔꯦ ꯏꯃꯨꯡꯂꯣꯝꯗ꯫